ꯑꯩꯈꯣꯏ ꯃꯌꯥꯝꯒꯤꯗꯤ ꯑꯍꯥꯟꯕ ꯃꯛꯅꯦ ꯑꯗꯣ ꯑꯍꯥꯟꯕꯗꯅ ꯁꯤꯅ ꯄꯣꯛꯁꯦ ꯄꯤꯁ ꯈꯤꯇꯪ ꯆꯥꯎꯍꯜꯂꯦ ꯑꯗꯨꯗꯤ ꯁꯤꯅ ꯈꯤꯇꯪ ꯍꯟꯊꯔꯦ ꯁꯤꯗ ꯁꯂꯥꯠ ꯂꯩꯔꯦ ꯏꯔꯣꯝꯕ ꯌꯥꯝꯗ꯭ꯔꯦ ꯑꯗꯨꯗꯤ ꯑꯣꯛ ꯃꯍꯤ ꯂꯩꯔꯦ ꯆꯥꯛ ꯂꯩꯔꯦ ꯁꯤꯗ ꯑꯩꯈꯣꯏ ꯏꯆꯟ ꯑꯍꯨꯝ ꯑꯃꯒ ꯏꯆꯥꯅꯨꯄꯤ ꯑꯃꯒ ꯑꯩꯒ ꯑꯩꯈꯣꯏ ꯄꯨꯂꯞꯅ 5 ꯑꯗꯨꯗꯤ ꯃꯌꯥꯝ ꯆꯥꯕ ꯍꯧꯔꯒꯦꯀꯣ ꯏꯆꯟꯁꯤ ꯀꯩꯀꯩ ꯍꯥꯏꯅꯤꯡꯕ 다햄기 채널 like and subscribe ꯇꯧꯕꯤꯔꯣ 어디에 하시고? 아이디 시간 잘하겠고. 자기 그거 다니잖아. 살라 나하고 미행 그거. cái 손 짬도 짜 너무. Mayamna, channel nasibu, like, subscribe and share. Thambirmo. Nah, madung kasi gidi. Bye bye.